ꯃꯌꯥꯝ ꯑꯩꯈꯣꯏ ꯌꯧꯔꯦ꯫ ꯃꯌꯥꯝ ꯁꯤꯗ ꯂꯩꯔꯦ, ꯑꯩꯈꯣꯏ ꯆꯥꯅꯕ ꯂꯥꯛꯑꯦꯕꯀꯣ꯫ ꯑꯩꯈꯣꯏ ꯍꯣꯇꯦꯜꯗ ꯂꯥꯛꯑꯦ꯫ ꯑꯗꯨ ꯀ꯭ꯋꯥꯇꯔ ꯌꯧꯔꯦ ꯃꯌꯥꯝ꯫ ꯃꯌꯥꯝ ꯑꯩꯈꯣꯏ ꯆꯪꯉꯦꯕꯀꯣ, ꯆꯪꯉꯦ꯫ ꯁꯤ ꯇ꯭ꯔꯥꯟꯁꯄꯣꯔꯠꯀꯤ ꯄꯣꯠ ꯆꯩ ꯉꯥꯛꯇꯅꯦꯕ꯫ ꯁꯤ ꯃꯊꯪꯗ ꯌꯨꯁ ꯇꯧꯕ ꯌꯥꯔꯔꯣꯏ꯫ ꯆꯥꯡꯁꯦ ꯂꯣꯏ ꯇꯦꯞꯅ ꯈꯣꯡꯅ ꯆꯥꯛ ꯆꯥꯕꯒꯤ ꯁꯨꯃꯥꯏꯅ ꯇꯧꯔꯒ ꯏꯕꯥꯅꯤ ꯄꯣꯔꯛꯑꯦ꯫ ꯉꯁꯤꯒꯤꯗꯤ ꯁꯨꯃꯥꯏꯅ ꯇꯧꯔ ꯆꯥꯔꯅꯦꯕꯀꯣ꯫ ꯍꯜꯂꯣ ꯃꯌꯥꯝ, ꯒꯨꯗ ꯃꯣꯔꯅꯤꯡ ꯃꯌꯥꯝ꯫ ꯑꯩꯈꯣꯏ NGP ꯌꯧꯔꯦꯕꯀꯣ꯫ ꯑꯗꯣ ꯑꯩꯈꯣꯏ ꯍꯧꯒꯠꯂꯦ꯫ ꯍꯧꯖꯤꯛ 7:30 ꯔꯣꯝ ꯇꯥꯔꯦꯕꯀꯣ꯫ ꯑꯩꯈꯣꯏ ꯕ꯭ꯔꯁ ꯀꯩꯀꯥ ꯇꯧꯅ ꯂꯣꯏꯔꯦ꯫ ꯃꯄꯥꯟꯗꯁꯨ ꯅꯣꯡ ꯀꯩꯀꯥ ꯆꯨꯔꯦꯕꯀꯣ ꯃꯌꯥꯝ, ꯄꯤꯇꯤ ꯄꯤꯇꯤ, ꯌꯥꯝ ꯀꯟꯅꯗꯤ ꯆꯨꯗꯦꯕꯀꯣ꯫ ꯑꯗꯣ ꯏꯕꯥꯏꯅ ꯕ꯭ꯔꯦꯛꯐꯥꯁ ꯄꯣꯔꯛꯑꯦꯕꯀꯣ꯫ ꯑꯗꯣ ꯕ꯭ꯔꯦꯛꯐꯥꯁꯁꯦ ꯃꯌꯥꯝ ꯁꯤꯗ ꯂꯩꯔꯦꯕꯀꯣ꯫ ꯁꯦ ꯕ꯭ꯔꯦꯛꯐꯥꯁꯁꯦ ꯕ꯭ꯔꯦꯗ ꯑꯣꯝꯂꯦꯠ ꯑꯣꯏꯅ ꯄꯨ ꯂꯥꯛꯑꯦ꯫ ꯑꯗꯣ ꯁꯣꯝꯗꯅ ꯑꯩꯒ ꯑꯩꯈꯣꯏ ꯁꯅꯥꯃꯅꯤꯒ ꯀꯟꯅ ꯋꯥꯔꯤ ꯁꯥꯟꯅꯃꯤꯟꯅꯩ, ꯃꯣꯕꯥꯏꯜ ꯌꯦꯡꯉꯝꯃꯤꯅꯦꯕꯀꯣ꯫ ꯑꯗꯣ ꯃꯌꯥꯝ, ꯕ꯭ꯔꯦꯛꯐꯥꯁꯁꯦ ꯆꯥꯈꯤꯒꯦ꯫ ꯃꯄꯥꯟꯗꯁꯨ ꯅꯣꯡ ꯄꯤꯇꯤ ꯄꯤꯇꯤ ꯑꯗꯨꯝ ꯆꯨꯔꯤ, ꯁ꯭ꯇꯦꯁꯟ ꯑꯃꯗ ꯂꯦꯞꯄꯤꯕꯀꯣ꯫ ꯑꯗꯣ ꯃꯌꯥꯝ ꯕ꯭ꯔꯦꯛꯐꯥꯁ ꯆꯥꯕ ꯑꯃꯨꯛ ꯌꯦꯡꯃꯤꯟꯅꯔꯁꯤ꯫ ꯑꯗꯣ ꯁꯤꯗ ꯂꯩꯔꯦ ꯕ꯭ꯔꯦꯗ ꯑꯣꯝꯂꯦꯠꯇꯣ꯫ ꯑꯗꯣ ꯁꯤ ꯆꯥ ꯂꯣꯏꯔꯒ ꯑꯩꯈꯣꯏ ꯌꯧꯕꯨꯗꯤ ꯌꯧꯔꯅꯦꯕꯀꯣ꯫ ꯍꯧꯖꯤꯛ ꯑꯌꯨꯛꯅꯤꯅ ꯁꯟꯗꯥ ꯋꯥꯏꯗ ꯌꯧꯔꯅꯤ, ꯄꯨꯡ 6 ꯑꯗꯥꯏꯗꯨꯒꯗꯤ ꯑꯗꯨꯝ ꯌꯧꯔꯅꯦꯕ ꯀꯣꯜꯀꯇꯥ ꯀꯣ꯫ ꯑꯗꯣ ꯃꯌꯥꯝ ꯍꯧꯖꯤꯛ ꯁꯨꯃꯥꯏꯅ ꯕ꯭ꯔꯦꯗ ꯑꯣꯝꯂꯦꯠ ꯆꯥꯔꯅꯤ꯫ ꯆꯥꯕ ꯂꯣꯏꯔꯒ ꯀꯩꯀꯩ ꯇꯧꯏ ꯑꯗꯣ ꯃꯌꯥꯝ ꯃꯊꯪ ꯃꯊꯪ ꯑꯗꯨꯝ ꯚꯤꯗꯤꯑꯣꯁꯦ ꯌꯦꯡꯃꯤꯟꯅꯁꯤ꯫ ꯃꯌꯥꯝꯁꯦ ꯆꯥꯈꯤꯒꯦ꯫ ꯑꯣꯝꯂꯦꯠ, ꯕ꯭ꯔꯦꯗ ꯑꯣꯝꯂꯦꯠꯅꯦꯕꯀꯣ꯫ ꯑꯗꯨꯅꯤ꯫ ꯅꯨꯄꯥꯗꯣ ꯐꯝꯅꯤꯡꯉꯁꯨ ꯁꯤꯗ ꯐꯝꯖꯅꯤ꯫ ꯑꯩ ꯀꯨꯝꯈꯠꯀꯦ, ꯊꯣꯛ꯫ ꯑꯩ ꯇꯧꯒꯦ꯫ ꯌꯥꯏ꯫ ꯃꯥ ꯐꯝꯖꯅꯤꯅ ꯁꯦ꯫ ꯑꯗꯨꯒꯤꯗꯃꯛꯇ ꯉꯔꯥꯡ ꯑꯩꯈꯣꯏꯗꯤ ꯀꯗꯔ ꯇꯧꯔꯦ꯫ ꯅꯪ ꯇꯨꯝꯅꯤꯡꯉꯁꯨ ꯍꯧꯖꯤꯛ ꯇꯨꯝꯃꯨ꯫ ꯀꯩꯁꯨ ꯀꯥꯏꯗꯦ꯫ ꯃꯥ ꯁꯣꯝ ꯐꯝꯃꯦ, ꯑꯩꯒ ꯅꯪꯒ ꯁꯤꯗ ꯐꯝꯃꯦ ꯂꯣꯏꯔꯦ꯫ ꯌꯥꯗ꯭ꯔꯣ? ꯁꯣꯁ ꯂꯩꯇꯦ ꯁꯣꯝꯗ꯫ ꯁꯣꯁ ꯍꯥꯏꯔꯣ? ꯂꯦꯞꯈꯤꯗ꯭ꯔꯥ ꯈꯪꯗꯦ꯫ ꯂꯧꯔꯨꯅꯨ꯫ ꯑꯩ ꯃꯣꯇꯣꯔ ꯐꯨꯇꯣꯔꯗꯤ ꯀꯩꯝ ꯆꯥꯗꯦ꯫ ꯈꯥꯂꯤ ꯃꯍꯤꯁꯤꯗꯤ꯫ ꯃꯣꯇꯣꯔ ꯆꯥꯅꯨꯅꯦ꯫ ꯀꯜꯂꯤ, ꯀꯟ ꯀꯟ ꯂꯥꯎ꯫ ꯑꯗꯨ ꯑꯗꯨꯝ ꯆꯥꯎ ꯀꯩꯗꯧꯔꯦ? ꯕ꯭ꯔꯦꯗ ꯑꯃꯈꯛꯇꯪꯗꯨꯔꯥ? ꯑꯅꯤ, ꯑꯅꯤ꯫ ꯆꯣ, ꯆꯣ꯫ ꯕ꯭ꯔꯦꯗꯇꯤ ꯑꯐꯕꯅꯤ꯫ ꯕ꯭ꯔꯦꯗ ꯑꯩ ꯊꯝꯃꯦ꯫ ꯃꯥꯡꯗ ꯍꯧꯔꯤ꯫ ꯃꯌꯥꯝ ꯁꯤꯗ ꯂꯩꯔꯦ, ꯕ꯭ꯔꯦꯗ ꯑꯣꯝꯂꯦꯠꯇꯣ, ꯕ꯭ꯔꯦꯗ ꯑꯣꯝꯂꯦꯠ ꯆꯥꯔꯦ꯫ ꯕ꯭ꯔꯦꯛꯐꯥꯁ꯫ ꯍꯥꯎꯕ꯭ꯔꯥ? ꯏꯕꯥꯅꯤ ꯁꯤꯒ ꯆꯥꯔꯦ ꯑꯗꯨꯝ꯫ ꯃꯌꯥꯝ ꯕ꯭ꯔꯦꯗ ꯑꯣꯝꯂꯦꯠ ꯆꯥꯕ ꯂꯣꯏꯔꯦꯕꯀꯣ꯫ ꯄꯣꯞꯀꯣꯔꯟ ꯑꯃꯨꯛ ꯆꯥꯒꯦ ꯇꯧꯔꯤ꯫ ꯇꯨꯝꯕꯨ ꯍꯧꯒꯠꯂꯗꯤ ꯑꯩꯈꯣꯏ ꯆꯥꯕꯒꯤ ꯍꯧꯔꯦ꯫ ꯅꯣꯏ ꯌꯦꯡꯉꯨ꯫ ꯍꯥꯎꯋꯦ ꯄꯣꯞꯀꯣꯔꯟꯁꯦ꯫ ꯁ꯭ꯇꯦꯁꯟ ꯑꯃ ꯌꯧꯔꯦ꯫ ꯀꯔꯤ ꯁ꯭ꯇꯦꯁꯟꯅꯣ ꯈꯪꯗꯦ꯫ ꯁ꯭ꯇꯦꯁꯟ ꯑꯃ ꯌꯧꯔꯦ꯫ ꯃꯌꯥꯝꯁꯦ ꯑꯃꯨꯛ ꯑꯆꯥꯄꯣꯠ ꯌꯣꯟꯕ ꯂꯥꯛꯅ ꯁꯤ ꯑꯃꯨꯛ ꯂꯧꯍꯧꯔꯦ꯫ ꯑꯃꯨꯛꯀꯁꯨ ꯂꯧꯍꯧꯔꯦ꯫ ꯁꯤꯗ ꯂꯩꯔꯦꯕꯀꯣ꯫ ꯆꯥꯒꯦꯅ ꯍꯥꯏꯔꯝꯕ꯫ ꯃꯌꯥꯝ ꯆꯥꯛ ꯌꯧꯔꯦ ꯑꯩꯈꯣꯏꯒꯤ꯫ ꯁꯤꯅ ꯚꯦꯖ ꯊꯥꯂꯤ ꯏꯕꯥꯏꯒꯤ, ꯑꯇꯩꯅ ꯆꯤꯀꯟ ꯊꯥꯂꯤ ꯉꯥꯛꯇꯅꯦꯕꯀꯣ꯫ 12ꯒꯤ ꯆꯥꯛ ꯆꯥꯕ ꯃꯇꯝ ꯌꯧꯔꯦ꯫ ꯍꯧꯖꯤꯛꯁꯦ ꯆꯥꯔꯅꯤ ꯃꯌꯥꯝ꯫ ꯃꯌꯥꯝ ꯁꯤꯗ ꯂꯩꯔꯦ, ꯍꯥꯡꯗꯣꯛꯑꯦꯕꯀꯣ꯫ ꯁꯤ ꯆꯤꯀꯟ ꯂꯩꯔꯦ, ꯆꯤꯟꯖꯥꯛ ꯃꯊꯦꯜ, ꯁꯤꯅ ꯑꯊꯨꯝꯕ꯫ ꯃꯌꯥꯝ ꯆꯥꯈꯤꯒꯦ꯫ ये क्यों भाग रहा है? ꯆꯥꯛ ꯆꯥꯕ ꯂꯣꯏꯔꯦꯕꯀꯣ꯫ ꯌꯦꯔꯨꯝ ꯌꯣꯟꯕ ꯑꯃꯨꯛ ꯂꯥꯛꯑꯝꯃꯦ, ꯌꯦꯔꯨꯝ ꯑꯃꯨꯛ ꯆꯥꯒꯦ ꯇꯧꯔꯤ꯫ ꯑꯩꯈꯣꯏꯁꯦ ꯆꯥꯕꯒꯤ ꯂꯣꯏꯈꯝ ꯅꯥꯏꯅꯦ꯫ ꯇ꯭ꯔꯦꯟꯗ ꯐꯝꯃꯛꯏꯁꯦ ꯑꯩꯈꯣꯏ ꯆꯥꯕꯩꯗꯅꯤ ꯐꯝꯃꯤꯁꯦ ꯃꯌꯥꯝ꯫ ꯉꯔꯥꯡꯗꯤ ꯆꯥꯛ ꯆꯥꯔꯛꯇ꯭ꯔꯤ ꯍꯥꯏ, ꯄꯪꯆꯥꯗ ꯆꯥꯏ꯫ ꯍꯥꯎꯕ꯭ꯔꯣ ꯚꯥꯏ? ꯃꯨꯅꯨ ꯍꯥꯎꯕ꯭ꯔꯥ? ꯌꯥꯝ ꯆꯥꯈꯤꯒꯦ ꯌꯦꯔꯨꯝꯁꯦ꯫ ꯈꯣꯛꯈꯤꯒꯦ ꯑꯝꯇ꯫ ꯑꯩꯗꯤ ꯌꯦꯔꯨꯝ ꯌꯥꯝ ꯄꯥꯝꯃꯦ꯫ ꯏꯪꯕꯅ ꯂꯣꯏꯔꯦ꯫ ꯇꯧꯅꯨꯀꯣ, ꯅꯣꯏꯒꯤ ꯕꯥꯎꯒꯤ ꯃꯣꯕꯥꯏꯜ ꯇꯥꯏꯞꯇ ꯊꯝꯕꯗꯣ꯫ ꯃꯌꯥꯝ ꯑꯩꯈꯣꯏꯁꯨ ꯌꯧꯗꯣꯔꯦꯕꯀꯣ, ꯑꯗꯨꯅ ꯔꯦꯗꯤ ꯑꯣꯏꯅ ꯂꯩꯔꯦ꯫ ꯑꯩꯈꯣꯏꯁꯨ ꯌꯧꯗꯣꯔꯦ ꯃꯌꯥꯝ, ꯑꯗꯣ ꯌꯧꯔꯒ ꯑꯣꯏꯅ ꯎꯠꯂꯒꯦ ꯃꯌꯥꯝꯗ꯫ ꯔꯦꯗꯤ ꯑꯣꯏꯅ ꯂꯩꯔꯦꯕꯀꯣ꯫ ꯕꯦꯒꯀꯁꯨ ꯄꯨꯔꯦ꯫ ꯔꯦꯗꯤ ꯑꯣꯏꯅ ꯂꯩꯔꯦ ꯃꯌꯥꯝ꯫ ꯃꯌꯥꯝ ꯑꯩꯈꯣꯏ ꯌꯧꯔꯦ꯫ ꯑꯩꯈꯣꯏꯒꯤ ꯂꯒꯦꯖ ꯄꯨꯊꯣꯔꯛꯏ ꯁꯣꯝꯗ꯫ ꯄ꯭ꯂꯦꯠ ꯅꯝꯗ꯭ꯔꯤꯕ꯫ ꯍꯥꯏꯔꯤꯕ ꯉꯁꯥꯏ꯫ ꯁꯤ ꯂꯩꯔꯦ꯫ ꯃꯌꯥꯝ ꯁꯤꯗ ꯂꯩꯔꯦ꯫ ꯑꯩꯈꯣꯏ ꯆꯠꯂꯤ ꯍꯧꯖꯤꯛ꯫ ꯑꯗꯣ ꯃꯌꯥꯝ, ꯑꯩꯈꯣꯏ ꯌꯧꯔꯦꯕ ꯀꯣꯜꯀꯇꯥ ꯀꯣ꯫ ꯑꯗꯣ ꯍꯧꯖꯤꯛ ꯁ꯭ꯇꯦꯁꯟꯒꯤ ꯃꯄꯥꯟꯗ ꯂꯦꯞꯄꯦꯕꯀꯣ꯫ ꯑꯩꯈꯣꯏ ꯒꯥꯔꯤ ꯉꯥꯏꯔꯤ꯫ ꯏꯕꯥꯏꯅ ꯇꯦꯛꯁꯤ ꯍꯥꯏꯅꯕ ꯆꯠꯈꯤꯑꯕꯀꯣ꯫ ꯑꯗꯨꯅ ꯁꯤꯗ ꯑꯩꯈꯣꯏ ꯂꯦꯞꯄꯒ ꯉꯥꯏꯔꯤ꯫ ꯀꯨꯂꯤ ꯃꯌꯥꯝꯅ ꯄꯣꯠ ꯆꯩ ꯄꯨꯝꯅꯃꯛ ꯃꯄꯥꯟꯗ ꯄꯨꯊꯣꯛꯅ ꯊꯝꯕꯤꯔꯦꯕꯀꯣ꯫ ꯑꯗꯣ ꯑꯩꯈꯣꯏ ꯍꯧꯖꯤꯛꯁꯦ ꯁ꯭ꯇꯦꯁꯟꯅꯦꯕꯀꯣ, ꯀꯣꯜꯀꯇꯥꯒꯤ, ꯁꯦꯜꯗꯥꯒꯤꯀꯣ꯫ ꯑꯗꯣ ꯃꯌꯥꯝ, ꯑꯩꯈꯣꯏ ꯁꯤꯒ ꯇꯦꯛꯁꯤ ꯐꯪꯉꯦ, ꯏꯕꯥꯏꯅ ꯇꯦꯛꯁꯤ ꯄꯣꯔꯛꯑꯦ꯫ ꯍꯧꯖꯤꯛ ꯑꯩꯈꯣꯏ ꯍꯣꯇꯦꯜ ꯊꯤꯗꯣꯏꯅꯦ, ꯑꯐꯕ ꯍꯣꯇꯦꯜ, ꯀ꯭ꯋꯥꯇꯔꯒ ꯅꯛꯄ ꯍꯣꯇꯦꯜ ꯑꯃ ꯊꯤꯔꯒ ꯑꯩꯈꯣꯏ ꯅꯨꯡꯗꯥꯡꯁꯦ ꯑꯩꯈꯣꯏ ꯀ꯭ꯋꯥꯇꯔ ꯆꯪꯉꯔꯣꯏꯕꯀꯣ, ꯍꯣꯇꯦꯜꯗ ꯂꯩꯔꯒ ꯅꯣꯡꯉꯥꯜꯂꯒ ꯀ꯭ꯋꯥꯇꯔꯗ ꯆꯪꯗꯣꯏꯅꯦꯕꯀꯣ꯫ ꯑꯗꯣ ꯃꯌꯥꯝ, ꯍꯧꯖꯤꯛ ꯑꯩꯈꯣꯏ ꯁꯤꯗ ꯇ꯭ꯔꯥꯐꯤꯛ ꯉꯥꯛꯇꯪ ꯖꯥꯝ ꯑꯣꯏꯔꯨꯔꯦ꯫ ꯑꯗꯣ ꯑꯩꯈꯣꯏ ꯍꯧꯖꯤꯛ ꯒꯥꯔꯤ ꯊꯥꯔꯦ, ꯍꯧꯖꯤꯛ ꯆꯠꯂꯅꯤ, ꯍꯣꯇꯦꯜ ꯊꯤꯔꯅꯤ, ꯍꯣꯇꯦꯜ ꯂꯩꯔꯒ ꯃꯌꯥꯝ ꯌꯧꯔꯒ ꯑꯣꯏꯅ ꯎꯠꯂꯒꯦ ꯑꯗꯨꯗꯤ ꯃꯌꯥꯝꯗꯀꯣ꯫ ꯑꯗꯣ ꯃꯌꯥꯝ, ꯁꯤꯗ ꯑꯩꯈꯣꯏ ꯍꯣꯇꯦꯜ ꯌꯧꯔꯦꯕꯀꯣ, ꯆꯥꯛ ꯑꯣꯔꯗꯔ ꯇꯧꯔꯦ ꯑꯩꯈꯣꯏ꯫ ꯑꯩ ꯚꯤꯗꯤꯑꯣꯁꯦ ꯀꯟꯇꯤꯅ꯭ꯌꯨ ꯅꯝꯗ꯭ꯔꯦꯕꯀꯣ, ꯕꯦꯇ꯭ꯔꯤꯁꯨ ꯌꯥꯝꯅ ꯌꯥꯎꯗ꯭ꯔꯕ, ꯑꯗꯨꯒ ꯑꯩꯗꯤ ꯍꯣꯇꯦꯜ ꯌꯧꯕꯗ ꯊꯦꯡꯉꯦꯕꯀꯣ, 11:30, 12ꯃꯨꯛ ꯇꯥꯗꯣꯔꯦ, ꯊꯦꯡꯉꯦ ꯍꯥꯏꯅꯀꯣ꯫ ꯑꯗꯨꯅ ꯂꯥꯛꯄꯒ ꯆꯥꯛ ꯑꯣꯔꯗꯔ ꯇꯧꯔꯦ, ꯑꯩꯈꯣꯏ ꯐꯤꯔꯣꯜ ꯀꯩꯀꯥ ꯍꯣꯡꯗꯣꯛꯑꯦꯕꯀꯣ꯫ ꯑꯗꯣ ꯅꯣꯡꯉꯥꯟꯕꯒꯁꯨ ꯀ꯭ꯋꯥꯇꯔꯗ ꯆꯠꯇꯣꯏꯅꯤꯅ ꯌꯥꯝꯅ ꯂꯦꯠꯇꯣ ꯑꯣꯏꯍꯟꯗ꯭ꯔꯕꯀꯣ꯫ ꯑꯗꯨꯅ ꯁꯤꯗ ꯑꯩꯈꯣꯏ ꯆꯥꯅꯕ ꯐ꯭ꯔꯥꯏ ꯔꯥꯏꯁꯀ ꯄꯅꯤꯔ ꯊꯣꯡꯕꯒ ꯑꯣꯔꯗꯔ ꯇꯧꯔꯦꯕꯀꯣ꯫ ꯑꯗꯨꯒ ꯌꯨꯝ ꯆꯠꯁꯜꯂꯅꯦꯕꯀꯣ꯫ ꯑꯗꯨꯒ ꯅꯣꯡꯉꯥꯟꯕꯒꯁꯨ ꯑꯩꯈꯣꯏ ꯀ꯭ꯋꯥꯇꯔꯗ ꯍꯟꯗꯣꯏꯅꯦꯕ꯫ ꯅꯨꯡꯗꯥꯡꯗ ꯍꯟꯗ꯭ꯔꯤꯁꯤꯅ ꯃꯌꯥꯝ, ꯑꯥꯗ ꯇ꯭ꯔꯥꯟꯁꯄꯣꯔꯠꯀꯤ ꯄꯣꯠ ꯆꯩ ꯃꯌꯥꯝ ꯑꯃ ꯂꯩꯔꯝꯒꯅꯤ, ꯅꯨꯡꯗꯥꯡꯗ ꯀꯥꯏꯗ ꯆꯥꯛ ꯊꯣꯡꯉ ꯆꯥꯎꯅꯤ ꯅꯠꯇ꯭ꯔꯥ? ꯑꯗꯨꯅꯅꯦꯕꯀꯣ꯫ The next day. Hello ꯃꯌꯥꯝ, ꯒꯨꯗ ꯃꯣꯔꯅꯤꯡ꯫ ꯃꯌꯥꯝꯁꯦ ꯍꯣꯇꯦꯜꯗꯅꯦꯕꯀꯣ, ꯅꯣꯡꯉꯥꯜꯂꯦ, ꯍꯧꯒꯠꯂꯦ꯫ ꯍꯧꯖꯤꯛ ꯑꯩꯈꯣꯏ ꯂꯣꯏꯁꯤꯜꯂꯅꯦꯕꯀꯣ, ꯂꯣꯏꯁꯤꯟꯕꯒꯤ ꯀꯟꯅ ꯇꯧꯔꯤꯑꯕꯀꯣ꯫ ꯑꯗꯣ ꯕ꯭ꯔꯦꯛꯐꯥꯁꯁꯨ ꯑꯣꯔꯗꯔ ꯇꯧꯈꯔꯦ꯫ ꯁꯦ ꯑꯩ ꯂꯩꯔꯦ ꯃꯌꯥꯝ꯫ ꯑꯗꯣ ꯕ꯭ꯔꯦꯛꯐꯥꯁꯁꯤꯒ ꯂꯩꯔꯦ꯫ ꯁꯦ ꯗꯣꯁꯥ ꯇꯧꯔꯦ, ꯏꯕꯥꯏꯒꯤꯅ ꯑꯟꯗꯥ ꯇꯧꯈꯔꯦꯕꯀꯣ꯫ ꯑꯗꯣ ꯑꯩꯈꯣꯏ ꯍꯧꯖꯤꯛ ꯂꯣꯏꯁꯤꯜꯂꯒ ꯊꯣꯛꯇꯣꯕꯅꯤ꯫ ꯌꯥꯝ ꯀꯨꯏꯍꯜꯂꯔꯣꯏꯕꯀꯣ, ꯀꯨꯏꯔꯗꯤ ꯄꯩꯁꯥꯁꯨ ꯗꯕꯜ ꯑꯗꯨꯝ ꯑꯩꯈꯣꯏ ꯀꯛꯇꯣꯏꯅꯤꯅ ꯄꯨꯡ 11 ꯇꯥꯈ꯭ꯔꯗꯤ, ꯑꯗꯨꯅ 11 ꯇꯥꯗ꯭ꯔꯤꯉꯩ ꯃꯃꯥꯡꯗ ꯑꯩꯈꯣꯏ ꯊꯣꯛꯍꯧꯗꯣꯏꯅꯤ, ꯆꯦꯛ ꯑꯥꯎꯠ ꯇꯧꯍꯧꯗꯣꯏꯅꯦꯕꯀꯣ꯫ ꯑꯗꯨꯅ ꯃꯌꯥꯝ, ꯁꯦ ꯕ꯭ꯔꯦꯛꯐꯥꯁꯁꯦ ꯆꯥꯔꯅꯤ꯫ ꯑꯩꯈꯣꯏ ꯗꯣꯁꯥ ꯑꯣꯏꯅ ꯑꯣꯔꯗꯔ ꯇꯧꯔꯦ, ꯑꯗꯨꯒ ꯆꯥꯔꯅꯤ ꯃꯌꯥꯝ, ꯑꯗꯨꯒ ꯂꯣꯏꯁꯤꯜꯂꯅꯦꯕꯀꯣ꯫ ꯑꯗꯣ ꯃꯌꯥꯝ, ꯑꯩ ꯁꯤꯗ ꯂꯣꯏꯁꯤꯟꯅ ꯂꯣꯏꯔꯦꯕꯀꯣ꯫ ꯍꯧꯖꯤꯛ ꯊꯣꯛꯇꯣꯏꯒꯤ ꯇꯧꯔꯤ ꯃꯌꯥꯝ꯫ ꯃꯌꯥꯝ, ꯑꯩꯈꯣꯏ ꯍꯧꯖꯤꯛ ꯊꯣꯛꯑꯅꯤ꯫ ꯄꯥꯏꯔꯒꯦ꯫ ꯂꯥꯛꯑꯣ꯫ ꯂꯥꯛꯑꯣ, ꯊꯣꯛꯁꯤ ꯂꯥꯛꯑꯣ꯫ ꯅꯪ ꯍꯣꯇꯦꯜꯗꯒꯤ ꯊꯣꯛꯆꯔꯦ꯫ ꯉꯁꯤꯗꯤ ꯄꯨꯊꯣꯛꯄꯗ ꯌꯦꯡꯉꯨꯅꯦ꯫ ꯑꯩꯃꯥ, ꯏꯁꯥ ꯁꯥꯕ ꯏꯁꯤꯡꯅꯦꯕ꯫ ꯑꯩꯈꯣꯏ ꯍꯣꯇꯦꯜꯗꯩ ꯊꯣꯛꯂꯛꯑꯦ ꯃꯌꯥꯝ꯫ ꯑꯩꯈꯣꯏ ꯍꯣꯇꯦꯜꯗꯩ ꯊꯣꯛꯂꯛꯑꯦꯕ꯫ ꯑꯩꯈꯣꯏ ꯍꯧꯖꯤꯛ ꯊꯣꯛꯑꯦ꯫ ꯑꯩꯈꯣꯏ ꯆꯪꯉꯦꯕꯀꯣ, ꯆꯪꯉꯦ꯫ ꯁꯤ ꯇ꯭ꯔꯥꯟꯁꯄꯣꯔꯠꯀꯤ ꯄꯣꯠ ꯆꯩ ꯉꯥꯛꯇꯅꯦꯕ꯫ ꯁꯤꯁꯤꯡꯁꯦ ꯁꯤꯒꯅ ꯑꯩꯈꯣꯏꯒꯤ ꯂꯒꯦꯖ ꯂꯩꯔꯦ꯫ ꯁꯤ ꯃꯌꯥꯝ, ꯁꯤꯅ ꯑꯍꯥꯟꯕ ꯆꯪꯉꯛꯄꯒ ꯔꯨꯝꯅꯦꯕꯀꯣ꯫ ꯑꯗꯣ ꯁꯤꯗ ꯂꯩꯔꯦ꯫ ꯁꯤꯒꯤ ꯇ꯭ꯔꯥꯡꯉꯩꯁꯦ ꯂꯣꯏ ꯀꯥꯏꯅ ꯀꯣꯠꯅ ꯂꯥꯛꯑꯦꯕ ꯃꯌꯥꯝ꯫ ꯁꯨꯃꯥꯏꯅ ꯀꯥꯏꯅ ꯇꯦꯛꯅ ꯀꯣꯠꯅ ꯂꯥꯛꯑꯦ, ꯁꯨꯃꯥꯏꯅ ꯁꯦꯒꯥꯏꯅꯒ ꯂꯥꯛꯑꯦꯕ ꯁꯦ꯫ ꯁꯨꯃꯥꯏꯅ ꯇꯧꯔꯒ ꯂꯥꯛꯑꯦ꯫ ꯑꯗꯨꯅ ꯆꯤꯆꯦ ꯀꯣꯛ ꯁꯥꯔꯤ ꯃꯥ ꯍꯧꯖꯤꯛ꯫ ꯁꯨꯃꯥꯏꯅ ꯂꯣꯏ ꯄꯣꯛꯈꯥꯏꯅ ꯂꯥꯛꯑꯝꯃꯦꯕꯀꯣ꯫ ꯇ꯭ꯔꯥꯟꯁꯄꯣꯔꯠꯀꯤ ꯄꯣꯠ ꯂꯥꯛꯄꯗ ꯐꯖꯅ ꯂꯥꯛꯄꯤꯔꯝꯗ꯭ꯔꯦ꯫ ꯑꯗꯣ ꯑꯉꯥꯡꯒꯤ ꯆꯤꯌꯔꯁꯨ ꯁꯨꯃꯥꯏꯅ, ꯁꯥꯏꯀꯜꯁꯨ ꯁꯨꯃꯥꯏꯅ ꯂꯣꯏ ꯇꯦꯛ ꯈꯣꯠꯂꯒ ꯂꯥꯛꯑꯦꯕꯀꯣ꯫ ꯁꯥꯏꯀꯜꯒꯁꯦ ꯄꯨꯔꯥ ꯇꯦꯛ ꯈꯣꯡꯅ ꯁꯤꯒꯁꯦ ꯂꯣꯏ ꯄꯩꯅ ꯈꯣꯠꯅ ꯂꯥꯛꯑꯦꯕꯀꯣ ꯃꯌꯥꯝ꯫ ꯑꯗꯨꯒ ꯁꯤꯒꯤ ꯇ꯭ꯔꯥꯡꯁꯤꯒꯤ ꯑꯣꯕꯁꯇꯥ ꯌꯦꯡꯉꯨ ꯃꯌꯥꯝ꯫ ꯁꯤ ꯇ꯭ꯔꯥꯡꯁꯦ ꯁꯨꯃꯥꯏꯅ ꯄꯨꯔꯥ ꯁꯨꯖꯜꯂꯒ ꯇ꯭ꯔꯥꯡ ꯑꯅꯤ ꯑꯍꯨꯝ ꯄꯨꯔꯥ ꯁꯨꯃꯥꯏꯅ ꯇꯧꯔꯒ ꯁꯨꯝꯕ ꯃꯑꯣꯡꯗ ꯂꯥꯛꯏꯅꯦꯕꯀꯣ꯫ ꯁꯤ ꯀꯃꯥꯏꯅ ꯑꯩꯈꯣꯏ ꯄꯣꯠ ꯆꯩ ꯍꯧꯖꯤꯛ ꯁꯤ ꯃꯊꯪꯗ ꯌꯨꯁ ꯇꯧꯕ ꯌꯥꯔꯔꯣꯏ꯫ ꯇ꯭ꯔꯥꯡꯁꯦ ꯂꯣꯏ ꯇꯦꯛꯅ ꯈꯣꯠꯅ ꯂꯥꯛꯑꯦ꯫ ꯇ꯭ꯔꯥꯟꯁꯄꯣꯔꯠꯇ ꯍꯥꯞꯄꯗ ꯅꯣꯡꯅ ꯂꯣꯏ ꯆꯣꯠꯅ, ꯁꯤ ꯀꯝꯕꯜꯒꯁꯦ ꯂꯣꯏ ꯅꯣꯡ ꯆꯣꯠꯅ ꯈꯣꯠꯅ ꯂꯥꯛꯑꯦꯕꯀꯣ꯫ ꯃꯌꯥꯝ ꯁꯨꯃꯥꯏꯅ ꯇꯧꯔꯒ ꯂꯥꯛꯑꯦ꯫ ꯁꯨꯃꯥꯏꯅ ꯑꯆꯥꯏꯕ ꯃꯌꯥꯝꯁꯦ ꯍꯧꯖꯤꯛ ꯂꯣꯏꯁꯤꯟꯗꯣꯏꯅꯦꯕꯀꯣ꯫ ꯑꯩꯒ ꯆꯤꯆꯦꯒ ꯏꯕꯥꯏꯒ ꯇꯧꯔꯒ, ꯑꯩꯒ ꯆꯤꯆꯦꯒ ꯏꯕꯥꯏꯒ ꯇꯧꯔꯒ ꯁꯤ ꯃꯌꯥꯝꯁꯦ ꯂꯣꯏ ꯂꯣꯏꯁꯤꯟꯗꯣꯏꯅꯤ ꯃꯌꯥꯝ꯫ ꯑꯗꯣ ꯀꯣꯟꯅ ꯐꯖꯅ ꯁꯦꯠꯇꯤꯡ ꯑꯣꯏꯔꯒ ꯃꯌꯥꯝꯗ ꯑꯃꯨꯛ ꯎꯠꯆꯔꯛꯑꯒꯦ꯫ ꯃꯌꯥꯝꯁꯦ ꯃꯥ ꯄꯨꯖꯔꯣ꯫ ꯃꯌꯥꯝ, ꯁꯤ ꯃꯌꯥꯝꯁꯦ ꯂꯣꯏ ꯁꯦꯠꯇꯤꯡ ꯑꯣꯏꯔꯀꯥꯟꯗ ꯃꯌꯥꯝꯗ ꯎꯠꯆꯔꯛꯑꯒꯦꯀꯣ꯫ ꯌꯥꯝ ꯋꯥꯅ ꯁꯦ ꯐꯃꯨꯡꯁꯦ ꯑꯃ ꯑꯦꯗꯖꯁ ꯇꯧꯅ ꯊꯥꯔꯦ ꯁꯤꯗ꯫ ꯈꯔ ꯈꯔ ꯂꯣꯏꯁꯤꯟꯕ ꯂꯣꯏꯔꯦꯕꯀꯣ꯫ ꯁꯦ ꯔꯨꯝꯁꯦ ꯑꯃ, ꯕꯦꯗꯔꯨꯝꯁꯦ ꯑꯃ ꯂꯣꯏꯁꯤꯟꯕ ꯂꯣꯏꯈꯠꯂꯦ꯫ ꯆꯤꯆꯦꯁꯨ ꯚꯤꯗꯤꯑꯣ ꯅꯝꯕꯒ ꯅꯝꯗ꯭ꯔꯦ, ꯃꯥ ꯁꯦꯡꯗꯣꯛꯄꯗ ꯁꯦꯡꯗꯣꯛꯏꯗꯨ ꯃꯥ꯫ ꯍꯧꯖꯤꯛꯁꯦ ꯆꯩꯀꯣꯛ ꯄꯥꯟꯗꯣꯏꯅꯦꯕꯀꯣ꯫ ꯑꯩꯈꯣꯏ ꯑꯍꯨꯝ ꯆꯪꯅ꯫ ꯑꯩꯗꯤ ꯌꯥꯝꯕꯨ ꯋꯥꯗꯦ, ꯏꯕꯥꯏꯒ ꯆꯤꯆꯦꯒꯗꯤ ꯐꯖꯅ ꯋꯥꯔꯦ꯫ ꯁꯦ ꯔꯨꯝꯁꯦ ꯋꯥꯠꯂꯤ ꯍꯧꯖꯤꯛ꯫ ꯑꯗꯨꯒ ꯁꯤ ꯑꯃ ꯄꯨꯔꯥ ꯆꯥꯏꯅ ꯂꯩꯔꯦ꯫ ꯁꯤ ꯑꯃ ꯄꯨꯔꯥ ꯆꯥꯏꯅ ꯂꯩꯔꯦ꯫ ꯁꯤꯁꯨ ꯍꯧꯖꯤꯛ ꯆꯥꯛ ꯆꯥꯔꯅꯦꯕꯀꯣ, ꯏꯕꯥꯏꯅ ꯆꯥꯛ ꯄꯨꯔꯛꯑꯦꯕ꯫ ꯑꯗꯨꯒ ꯑꯩꯈꯣꯏ ꯁꯦ ꯂꯣꯏꯁꯤꯜꯂꯅꯤ ꯍꯧꯖꯤꯛ꯫ ꯁꯤꯒꯅ ꯂꯦꯇ꯭ꯔꯤꯟ ꯕꯥꯊꯔꯨꯝ ꯂꯩꯔꯦ꯫ ꯑꯗꯨꯒ ꯁꯤꯅ ꯀꯤꯠꯆꯟꯅꯦꯕꯀꯣ꯫ ꯑꯗꯣ ꯁꯤ ꯃꯌꯥꯝꯁꯦ ꯍꯧꯖꯤꯛ ꯂꯣꯏꯁꯤꯜꯂꯅꯤ ꯃꯌꯥꯝ꯫ ꯔꯨꯝ ꯑꯍꯨꯝꯅꯦꯕꯀꯣ꯫ ꯑꯗꯣ ꯃꯌꯥꯝ ꯂꯣꯏꯁꯤꯜꯂꯒ ꯐꯖꯅ ꯍꯣꯝ ꯇꯨꯔ ꯇꯧꯔꯛꯇꯣꯏꯅꯦ ꯑꯩꯈꯣꯏ ꯆꯦꯒꯤ ꯀ꯭ꯋꯥꯇꯔꯁꯦ꯫ ꯂꯣꯏꯁꯤꯟꯕ ꯂꯣꯏꯔꯒ ꯇꯧꯔꯛꯀꯦ ꯃꯌꯥꯝ꯫ ꯑꯗꯨꯗꯤ ꯀꯣꯟꯅ ꯑꯃꯨꯛ ꯐꯥꯎꯅꯔꯁꯤ ꯃꯌꯥꯝ ꯀꯣ꯫ ꯃꯌꯥꯝꯁꯦ ꯆꯥꯛ ꯆꯥꯕꯒꯤ ꯁꯨꯃꯥꯏꯅ ꯇꯧꯔꯒ ꯏꯕꯥꯅꯤ ꯄꯨꯔꯛꯑꯦ꯫ ꯉꯁꯤꯒꯤꯗꯤ ꯁꯨꯃꯥꯏꯅ ꯇꯧꯔ ꯆꯥꯔꯅꯦꯕꯀꯣ꯫ ꯃꯦꯁꯇꯒꯤ꯫ ꯃꯦꯁꯀꯤ ꯏꯟꯖꯥꯡ ꯄꯨꯔꯛꯑꯦ, ꯆꯥꯛ ꯏꯟꯖꯥꯡ ꯄꯨꯔꯛꯑꯦ꯫ ꯄ꯭ꯔꯁꯥꯗꯅꯦ, ꯄ꯭ꯔꯁꯥꯗ꯫ ꯑꯗꯨꯗꯤ ꯌꯥꯇ꯭ꯔꯥꯒꯤ ꯄ꯭ꯔꯁꯥꯗ ꯄꯨꯔꯛꯑꯦ ꯏꯕꯥꯅꯤꯅ꯫ ꯁꯨꯃꯥꯏꯅ ꯇꯧꯔꯒ ꯆꯥꯔꯅꯤ꯫ ꯆꯥꯛꯇꯣ ꯂꯧꯈ꯭ꯔꯣ꯫ ꯄ꯭ꯂꯦꯠ ꯑꯝꯗ ꯈꯥꯏꯗꯣꯛꯑꯣ, ꯄ꯭ꯂꯦꯠꯇꯨꯀꯣ꯫ ꯌꯥꯔꯦ, ꯌꯥꯔꯦ꯫ ꯌꯥꯔꯦ, ꯌꯥꯔꯦ꯫ ꯌꯥꯔꯦ꯫ ꯑꯣ, ꯆꯤꯆꯦ ꯂꯦꯝꯕ ꯄꯥꯝꯃꯣꯏ꯫ ꯌꯥꯔꯦ꯫ ꯁꯤ ꯏꯕꯥꯏꯒꯤ꯫ ꯑꯣ꯫ ꯌꯥꯔꯦ꯫ ꯂꯧꯊꯣꯛꯀꯣ ꯑꯗꯨꯗꯤ ꯆꯥꯛꯁꯦ ꯈꯔ꯫ ꯌꯥꯅꯤ꯫ ꯅꯪꯒꯤ ꯌꯥꯝꯕꯅꯤ ꯃꯣꯅꯣ ꯃꯌꯥꯝ꯫ ꯄꯥꯛꯇ ꯈꯛꯇꯪ ꯍꯥꯞꯄꯤꯒꯦ꯫ ꯌꯥꯔꯦ, ꯌꯥꯔꯦ꯫ ꯁꯤꯁꯨ ꯂꯩꯁꯦ꯫ ꯅꯪ ꯑꯣꯛꯀꯗ꯭ꯔꯣ ꯅꯪꯗꯣ? ꯑꯣꯛꯀꯅꯤ, ꯑꯣꯛꯀꯅꯤ, ꯍꯥꯞꯄꯛꯀꯅꯨ꯫ ꯍꯥꯞꯄꯛꯀꯅꯨ, ꯍꯥꯞꯄꯛꯀꯅꯨ꯫ ꯃꯌꯥꯝ ꯁꯨꯃꯥꯏꯅ ꯇꯧꯔꯒ ꯆꯥꯔꯅꯤ ꯑꯩꯈꯣꯏ꯫ ꯉꯁꯤꯒꯤ ꯈꯔ ꯑꯗꯨꯝ ꯆꯥꯔꯅꯤ, ꯑꯗꯨꯒ ꯕꯖꯥꯔ ꯊꯣꯛꯎꯅꯦꯕ꯫ ꯅꯪ ꯆꯥꯔꯣ꯫ ꯃꯈꯥꯗ ꯆꯥꯛ ꯃꯌꯥꯝ ꯌꯥꯎꯔꯝꯃꯤ꯫ ꯑꯗꯣ ꯃꯌꯥꯝ, ꯑꯩꯈꯣꯏ ꯆꯥꯛ ꯆꯥꯕ ꯂꯣꯏꯔꯒ ꯑꯃꯣꯠ ꯑꯀꯥꯏ ꯈꯔ ꯂꯣꯏꯁꯤꯜ ꯂꯣꯏꯔꯒ ꯔꯦꯁ ꯇꯧꯔꯒ ꯑꯩꯈꯣꯏ ꯁ꯭ꯃꯥꯔꯠ ꯕꯖꯥꯔ ꯆꯠꯂꯨꯔꯦꯕꯀꯣ, ꯍꯋꯥꯏ ꯆꯦꯡꯋꯥꯏ ꯀꯩꯀꯥ ꯅꯨꯡꯗꯥꯡ ꯆꯥꯅꯕꯒꯤ ꯂꯧꯕꯀꯣ꯫ ꯑꯗꯣ ꯑꯩ ꯁꯤꯒꯤ ꯐꯃꯨꯡꯁꯦ ꯆꯤꯆꯦꯗ ꯃꯣꯝꯄꯥꯛꯐꯤꯗꯛ ꯋꯥꯏꯔꯝꯃꯤꯅꯤ ꯂꯣꯏꯁꯤꯟꯒꯦꯅ꯫ ꯑꯗꯣ ꯉꯁꯥꯏꯗꯒꯤꯗꯤ ꯈꯔ ꯆꯥꯏꯕꯁꯤꯡꯁꯦ ꯈꯔ ꯂꯣꯏꯁꯤꯜꯂꯛꯑꯦꯕꯀꯣ꯫ ꯑꯗꯣ ꯁꯣꯝ ꯔꯨꯝꯒꯤ ꯉꯁꯥꯏꯒꯤ ꯐꯤꯕꯝ ꯍꯥꯏꯔꯨꯔꯒꯗꯤ ꯍꯧꯖꯤꯛꯅ ꯈꯔ ꯐꯔꯦ, ꯅꯥꯅꯨ ꯁꯤꯗ ꯋꯥꯅ ꯐꯝꯃꯤꯅꯤ, ꯍꯜꯂꯛꯄꯗ ꯉꯥꯏꯔꯤꯕꯀꯣ꯫ ꯑꯗꯣ ꯁꯣꯝꯒꯤ ꯔꯨꯝꯁꯤꯗꯤ ꯑꯦꯗꯖꯁ ꯑꯣꯏꯒꯗ ꯈꯔ ꯋꯥꯠꯂꯤꯕꯀꯣ꯫ ꯑꯗꯣ ꯁ꯭ꯃꯥꯔꯠ ꯕꯖꯥꯔ ꯆꯠꯂꯨꯕꯩ ꯄꯣꯠ ꯆꯩ ꯈꯔ ꯆꯥꯏ ꯂꯩꯔꯦ ꯃꯌꯥꯝ꯫ ꯑꯗꯣ ꯉꯁꯤꯒꯤꯗꯤ ꯃꯇꯥꯡꯁꯤ ꯂꯣꯏꯁꯤꯜꯂꯒꯦ, ꯅꯦꯛꯁꯀꯤ ꯚꯤꯗꯤꯑꯣꯗ ꯑꯃꯨꯛ ꯐꯥꯎꯅꯔꯁꯤ꯫ ꯕꯥꯏ ꯕꯥꯏ ꯃꯌꯥꯝ꯫